Good morning. ꯉꯁꯤ ꯂꯩꯕꯥꯛꯄꯣꯛꯄ ꯅꯨꯃꯤꯠꯀꯤ ꯚꯤꯗꯤꯑꯣ ꯌꯦꯡꯃꯤꯟꯅꯔꯁꯦ꯫ ꯑꯗꯣ ꯂꯩꯕꯥꯛꯄꯣꯛꯄꯁꯦ ꯑꯩꯈꯣꯏꯒꯤ ꯅꯝꯕꯔꯗ ꯍꯥꯏꯔꯒꯅ 6, 9 ꯂꯩꯔꯦ, ꯑꯗꯨꯒ ꯀꯂꯔꯗ ꯍꯥꯏꯔꯒꯅ ꯔꯦꯗ ꯀꯂꯔ ꯁꯤꯖꯤꯟꯅꯕꯤꯕ ꯌꯥꯏꯀꯣ꯫ ꯑꯗꯣ ꯉꯁꯤꯁꯦ 10 10 ꯄꯣꯔꯇꯦꯜ ꯑꯣꯏꯕꯅꯤꯅ 10 10 ꯄꯣꯔꯇꯦꯜꯗ ꯀꯔꯤ ꯀꯔꯤ ꯇꯧꯕ ꯌꯥꯒꯗꯒꯦ ꯍꯥꯏꯕꯗꯣ ꯉꯔꯥꯡ ꯅꯨꯡꯗꯥꯡ ꯚꯤꯗꯤꯑꯣ ꯑꯃ ꯍꯥꯞꯈꯤꯕꯅꯤꯀꯣ꯫ ꯑꯗꯨꯗ ꯍꯥꯏꯐꯦꯠꯇꯪ ꯆꯦꯛ ꯇꯧꯕꯤꯌꯣꯀꯣ꯫ 10 10 ꯄꯣꯔꯇꯦꯜꯁꯦ ꯑꯩꯈꯣꯏꯅ ꯃꯦꯅꯤꯐꯦꯁꯇꯦꯁꯟ ꯇꯧꯕꯁꯦ, ꯍꯥꯏꯗꯤ ꯀꯔꯝ ꯀꯔꯝꯕ ꯃꯦꯅꯤꯐꯦꯁꯇꯦꯁꯟ ꯇꯧꯕ ꯌꯥꯒꯗꯒꯦ, ꯀꯃꯥꯏꯅ ꯃꯦꯅꯤꯐꯦꯁꯇꯦꯁꯟ ꯇꯧꯕ ꯌꯥꯒꯗꯒꯦ, ꯑꯗꯒꯤ ꯀꯩꯅꯣ ꯏꯔꯒꯅ, ꯑꯐꯔꯃꯦꯁꯟꯁ ꯏꯔꯒꯅ ꯀꯃꯥꯏꯅ ꯏꯒꯗꯒꯦꯀꯣ, ꯑꯗꯩ ꯁ꯭ꯀ꯭ꯔꯤꯞꯇꯤꯡ ꯏꯕꯒꯤ ꯃꯑꯣꯡ ꯀꯃꯥꯏꯅ ꯇꯧꯒꯗꯒꯦ, ꯑꯗꯨꯒ ꯍꯥꯏꯗꯤ ꯀꯌꯥꯔꯛ ꯏꯒꯗꯒꯦ, ꯅꯨꯃꯤꯠ ꯀꯌꯥꯅꯤ ꯀꯩꯅꯣ ꯇꯧꯒꯗꯒꯦ, ꯑꯗꯣ ꯉꯔꯥꯡꯒꯤꯗꯨꯗ ꯍꯥꯏꯐꯦꯠꯇꯪ ꯆꯪꯉ ꯌꯦꯡꯕꯤꯔꯣ, ꯍꯥꯏꯗꯤ ꯏꯟ ꯗꯤꯇꯦꯜꯁ ꯑꯗꯨꯃꯥꯏꯅ꯫ ꯑꯗꯣ ꯀꯩꯅꯣ ꯑꯣꯏꯕꯅꯤꯅ, ꯍꯥꯏꯗꯤ 10 10 ꯍꯥꯏꯔꯦꯅꯀꯣ, 10 10 ꯍꯥꯏꯕꯅꯤꯅ, ꯍꯥꯏꯗꯤ ꯊꯕꯛ ꯁꯪꯗ꯭ꯔꯒꯗꯤ ꯀꯩꯝ ꯀꯥꯏꯗꯦꯀꯣ, ꯍꯥꯏꯗꯤ ꯇꯧꯅꯤꯡꯕ ꯃꯇꯝ ꯑꯃꯗ ꯍꯦꯛꯇ ꯇꯧꯕ ꯌꯥꯏ꯫ ꯑꯗꯨꯒ ꯌꯨꯝꯗ ꯂꯩꯕ ꯑꯣꯏꯔꯒꯅ ꯄꯨꯡ 10ꯒꯨꯝꯕ ꯌꯦꯡꯕꯤꯌꯣ꯫ ꯑꯌꯨꯛꯀꯤ ꯄꯨꯡ 10ꯅꯤ ꯈꯪꯗꯦ, ꯅꯨꯡꯗꯥꯡꯒꯤ ꯄꯨꯡ 10ꯅꯤ ꯈꯪꯗꯦ, ꯑꯗꯨꯃꯥꯏꯅ ꯌꯦꯡꯕꯤꯌꯣ꯫ ꯑꯗꯣ ꯉꯁꯥꯏꯒꯤ ꯗ꯭ꯌꯨꯇꯤ ꯆꯠꯄ ꯅꯠꯇ꯭ꯔꯒ ꯍꯥꯏꯗꯤ ꯑꯣꯐꯤꯁꯀꯨꯝꯕ ꯑꯇꯩ ꯑꯇꯩ ꯂꯩꯔꯒꯗꯤ, ꯍꯥꯏꯗꯤ ꯍꯥꯏꯔꯤꯕ ꯇꯥꯏꯃꯤꯡꯁꯦ ꯑꯩꯈꯣꯏꯗꯗꯤ ꯐꯔꯛ ꯇꯥꯕꯅꯤꯅꯀꯣ꯫ ꯑꯗꯨꯗꯨꯅ ꯍꯥꯏꯗꯤ ꯉꯁꯤꯒꯤ ꯅꯨꯃꯤꯠꯇ ꯑꯦꯅꯤ ꯇꯥꯏꯝ ꯇꯧꯕ ꯌꯥꯏ, ꯑꯗꯨꯒ ꯊꯕꯛ ꯑꯇꯩ ꯑꯇꯩ ꯂꯩꯇ꯭ꯔꯒꯅ ꯄꯨꯡ 10ꯗ ꯇꯧꯕꯤꯔꯁꯨ ꯀꯩꯝ ꯀꯥꯏꯗꯦꯀꯣ꯫ ꯑꯗꯣ ꯑꯍꯥꯟꯕꯗ ꯑꯩꯈꯣꯏꯒꯤ ꯀꯥꯔꯠꯀꯤ ꯃꯦꯁꯦꯖ ꯌꯦꯡꯃꯤꯟꯅꯔꯁꯦ꯫ ꯄꯣꯔꯇꯦꯜꯗ ꯇꯧꯕ ꯄꯣꯠꯁꯦ ꯊꯨꯅ ꯂꯥꯛꯄ ꯑꯣꯏꯕꯗꯣ ꯑꯩꯈꯣꯏꯗ, ꯑꯗꯨꯗꯨꯅꯅꯤꯀꯣ ꯍꯥꯏꯁꯦ꯫ ꯃꯃꯥꯡꯗ ꯅꯍꯥꯟꯒꯤ ꯃꯃꯥꯡ ꯊꯥꯗ 9 9 ꯄꯣꯔꯇꯦꯜ ꯇꯧꯕꯗꯣ ꯑꯩꯉꯣꯟꯗ ꯃꯦꯁꯦꯖ ꯊꯥꯔꯛꯄ ꯌꯥꯎꯋꯦꯕ, ꯍꯥꯏꯗꯤ ꯖꯣꯕꯀꯤ ꯇꯧꯖꯕꯖꯥꯠꯅꯦ ꯑꯉꯥꯡꯗꯨꯅ꯫ ꯑꯗ ꯍꯥꯏꯗꯤ ꯖꯣꯕ ꯀꯩꯅꯣ ꯇꯧꯔꯦ, ꯌꯥꯔꯦ ꯈꯣꯠꯂꯦꯅ ꯍꯥꯏꯔꯛꯑꯦꯕ꯫ ꯑꯗꯨꯗꯨꯅ ꯍꯥꯏꯗꯤ ꯄꯣꯔꯇꯦꯜꯒꯨꯝꯕꯁꯦ, ꯄꯣꯔꯇꯦꯜꯒꯨꯝꯕ ꯄꯨꯔꯅꯤꯃꯥ ꯑꯗꯩ ꯀꯩꯅꯣꯒꯨꯝꯕ ꯁꯤꯒꯨꯝꯕ ꯃꯌꯥꯝꯁꯦ ꯂꯦꯝꯅ ꯊꯥꯗꯕ ꯁꯤꯒꯤ ꯅꯨꯃꯤꯠꯁꯦ꯫ ꯑꯦꯅꯔꯖꯤꯁꯦ ꯌꯥꯝꯅ ꯍꯥꯏ ꯑꯣꯏꯕ ꯁ꯭ꯋꯥꯏ ꯀꯥꯟꯁꯤꯗ ꯑꯩꯈꯣꯏꯅ ꯀꯩꯅꯣꯝꯃ ꯃꯦꯅꯤꯐꯦꯁ ꯇꯧꯕ ꯃꯇꯝꯗ ꯌꯥꯝ ꯊꯨꯅ ꯑꯩꯈꯣꯏꯒꯤ ꯂꯥꯏꯐꯇ ꯑꯦꯇ꯭ꯔꯦꯛ ꯇꯧꯔꯛꯄ ꯑꯗꯨꯅꯤꯀꯣ ꯍꯥꯏꯁꯦ꯫ ꯑꯗꯣ ꯍꯧꯖꯤꯛ ꯇꯧꯒꯗꯕ ꯃꯌꯥꯝ ꯑꯃꯗꯤ ꯂꯩꯔꯤꯀꯣ꯫ ꯇꯧꯒꯗꯕ ꯃꯌꯥꯝ ꯑꯃꯗꯤ ꯂꯩꯔꯤ ꯍꯥꯏꯔꯒꯗꯤ ꯗꯤꯋꯥꯂꯤ ꯅꯛꯁꯜꯂꯛꯑꯦꯀꯣ, ꯍꯥꯏꯗꯤ ꯑꯩꯈꯣꯏ ꯗꯨꯔꯒꯥ ꯄꯨꯖꯥ ꯀꯔꯤ ꯀꯔꯥ, ꯍꯥꯏꯗꯤ ꯁꯨꯝ ꯍꯧꯖꯤꯛꯇꯤ ꯄꯣꯠ ꯂꯩꯕꯤꯒꯤꯅꯨꯀꯣ ꯀꯩꯝꯇ꯫ ꯄꯣꯠ ꯂꯩꯕꯤꯒꯤꯅꯨ ꯍꯥꯏꯔꯒꯗꯤ ꯀꯩꯅꯣ ꯂꯣꯏꯗ꯭ꯔꯤ ꯐꯥꯎꯕ, ꯑꯩꯈꯣꯏꯒꯤ ꯍꯟꯗꯛꯀꯤ ꯊꯥꯕꯥꯟꯁꯦ ꯂꯣꯏꯗ꯭ꯔꯤ ꯐꯥꯎꯕ, ꯑꯗꯨꯒ ꯊꯥꯁꯤꯒꯤ ꯃꯇꯨꯡꯗ ꯑꯣꯏꯅ ꯂꯩꯌꯣꯀꯣ꯫ ꯍꯥꯏꯗꯤ ꯁꯨꯝ ꯑꯩꯈꯣꯏꯅ ꯁꯨꯝ ꯑꯗꯨ ꯀꯩꯅꯣ ꯂꯥꯏ ꯂꯥꯠꯆꯒꯦ ꯀꯥꯏ ꯍꯥꯏꯔꯒꯗꯤ ꯑꯩ ꯄꯣꯠꯇꯣ ꯍꯥꯏꯐꯦꯠꯇꯪ ꯑꯩ ꯑꯗꯨꯝ ꯁꯤꯌꯔ ꯇꯧꯔꯛꯀꯦꯕ꯫ ꯍꯥꯏꯗꯤ ꯍꯧꯖꯤꯛꯇꯤ ꯑꯩ ꯍꯥꯏꯔꯛꯈꯤꯔꯣꯏꯒꯦ꯫ ꯂꯩꯔꯝꯗꯥꯏꯗꯣ ꯍꯌꯦꯡꯒꯨꯝꯕꯅꯦ ꯍꯥꯏꯕꯗꯣ, ꯑꯗꯨꯀꯥꯟꯗꯨꯗ ꯍꯥꯏꯔꯛꯀꯦꯕ ꯑꯩꯈꯣꯏꯅ ꯁꯨꯝ ꯀꯩ ꯀꯩ ꯊꯝꯕ ꯌꯥꯒꯗꯒꯦ, ꯀꯃꯥꯏ ꯀꯃꯥꯏꯅ ꯇꯧꯕ ꯌꯥꯒꯗꯒꯦꯀꯣ, ꯑꯗꯨꯒꯤ ꯃꯑꯣꯡꯗ꯫ ꯑꯗꯨ ꯁꯤꯗꯒꯤ ꯊ꯭ꯔꯤ ꯀꯥꯔꯗꯁ ꯈꯛꯇꯪ ꯂꯧꯊꯣꯛꯑꯦꯀꯣ꯫ ꯊ꯭ꯔꯤꯁꯤꯗꯒꯤ ꯉꯁꯤꯒꯤ ꯑꯣꯏꯅ ꯀꯔꯤ ꯃꯦꯁꯦꯖ ꯂꯥꯛꯀꯦ ꯍꯥꯏꯕꯗꯣ ꯌꯦꯡꯃꯤꯟꯅꯔꯁꯦ꯫ ꯑꯍꯥꯟꯕꯒꯤꯁꯦꯀꯣ, ꯈꯤꯇꯪꯀꯣ ꯀꯩꯅꯣ ꯇꯧꯋꯣ, ꯆꯦꯛꯁꯤꯜꯂꯣ ꯉꯁꯤꯁꯦꯀꯣ꯫ ꯊꯕꯛ ꯏꯪꯈꯥꯡ ꯆꯠꯊꯣꯛꯄꯤꯕꯗ ꯈꯤꯇꯪ ꯆꯦꯛꯁꯤꯟꯕꯤꯌꯣ꯫ ꯈꯔ ꯑꯦꯅꯔꯖꯤꯒꯨꯝꯕ ꯐꯠꯇꯕ ꯅꯠꯇ꯭ꯔꯒ ꯍꯥꯏꯗꯤ ꯋꯥꯈꯜꯒꯨꯝꯕ ꯅꯨꯡꯉꯥꯏꯇꯕ ꯈꯣꯠꯇꯕ ꯑꯗꯨꯃꯥꯏꯅ ꯂꯩꯕ ꯌꯥꯏꯀꯣ꯫ ꯌꯥꯝ ꯊꯥꯖꯗꯅ ꯗꯛ ꯂꯥꯎꯅ ꯍꯦꯛ ꯅꯨꯡꯉꯥꯏꯇꯕ ꯏꯟꯁꯤꯗꯦꯟꯒꯨꯝꯕꯒ ꯊꯣꯛꯄꯀꯣ ꯉꯁꯤꯁꯦ꯫ ꯑꯗꯨꯗꯨꯅ ꯍꯥꯏꯗꯤ ꯑꯌꯨꯛꯁꯤꯗꯒꯤ ꯑꯗꯨꯝ ꯐꯖꯅ ꯂꯥꯏꯒꯨꯝꯕ ꯈꯣꯏꯔꯝꯕꯤꯌꯣ, ꯍꯥꯏꯗꯤ ꯀꯩꯁꯨ ꯉꯁꯤꯒꯤ ꯅꯨꯃꯤꯠꯁꯤꯗ ꯍꯥꯏꯗꯤ ꯐꯠꯇꯕ ꯀꯔꯤ ꯀꯔꯥ ꯊꯣꯛꯇꯕ ꯍꯥꯏꯅꯀꯣ꯫ ꯑꯗꯨꯒ ꯑꯅꯤꯁꯨꯕꯁꯤꯅꯀꯣ, ꯁꯤꯗ ꯍꯥꯏꯔꯤꯁꯦ, ꯏꯁꯥꯁꯦ ꯍꯧꯖꯤꯛ ꯊꯕꯛ ꯃꯌꯥꯝ ꯑꯃ ꯇꯧꯅꯤꯡꯉꯝꯒꯅꯤꯀꯣ, ꯍꯥꯏꯗꯤ ꯑꯩꯒꯤ ꯑꯣꯏꯅ ꯒꯣꯜ ꯃꯌꯥꯝ ꯑꯃ ꯂꯩ, ꯀ꯭ꯂꯤꯌꯥꯔꯗꯤ ꯌꯥꯝ ꯑꯣꯏꯔꯦ ꯚꯤꯖꯟꯁꯦꯀꯣ꯫ ꯚꯤꯖꯟꯁꯦ ꯃꯌꯥꯝ ꯑꯃꯗꯤ ꯑꯣꯏꯔꯦ, ꯍꯥꯏꯗꯤ ꯑꯗꯣ ꯁꯣꯝꯅ ꯃꯦꯅꯤꯐꯦꯁꯇꯦꯁꯟꯒꯨꯝꯕ ꯇꯧꯔꯒꯗꯤ ꯁꯤꯗ ꯄꯤꯔꯤꯁꯦꯀꯣ, ꯏꯐ ꯌꯨ ꯑꯥꯔ ꯃꯦꯅꯤꯐꯦꯁꯇꯤꯡꯀꯣ, ꯑꯗꯨꯒꯤ ꯄꯣꯠꯇꯣ ꯅꯉꯣꯟꯗ ꯂꯥꯛꯄ ꯑꯣꯏꯅꯁꯨ ꯑꯣꯏꯒꯅꯤꯀꯣ꯫ ꯑꯗꯨꯗꯨꯅ ꯉꯁꯤꯒꯤ ꯑꯣꯏꯅ ꯑꯗꯨ ꯇꯧꯕꯤꯔꯁꯨ ꯌꯥꯏ꯫ ꯑꯗꯨꯒ ꯑꯍꯨꯝꯁꯨꯕꯒꯤꯁꯤꯅ ꯑꯦꯛꯁꯟ ꯂꯧꯕ ꯃꯇꯝꯅꯤꯀꯣ꯫ ꯑꯦꯛꯁꯟ ꯂꯧꯕ ꯃꯇꯝꯅꯦ ꯍꯥꯏꯔꯒꯗꯤ ꯈꯜꯂꯒ ꯂꯩꯕ ꯄꯣꯠꯀꯨꯝꯕ ꯂꯩꯔ ꯁꯨꯝ ꯄꯥꯡꯊꯣꯛꯇꯅ ꯂꯩꯕꯗꯣ, ꯄꯥꯡꯊꯣꯛ ꯆꯥꯝꯕꯅꯤ ꯈꯪꯗꯦ, ꯅꯠꯇ꯭ꯔꯒ ꯀꯣꯟꯅ ꯇꯧꯒꯦ, ꯍꯌꯦꯡ ꯇꯧꯒꯦ, ꯍꯪꯆꯤꯠ ꯇꯧꯒꯦ, ꯅꯠꯇ꯭ꯔꯒ ꯃꯊꯪ ꯍꯞꯇꯥ ꯇꯧꯒꯦ ꯀꯥꯏꯅ ꯁꯨꯝ ꯈꯜꯂꯒ ꯇꯧꯕꯗꯤ ꯑꯗꯨꯝ ꯌꯥꯔꯕ ꯄꯣꯠ ꯑꯣꯏꯕ ꯑꯗꯨꯝꯕ ꯄꯣꯠ ꯂꯩꯔꯒꯗꯤꯀꯣ, ꯑꯗꯨꯒꯤ ꯄꯣꯠꯇꯣ ꯀꯩꯅꯣ ꯇꯧꯕꯤꯔꯣ, ꯍꯥꯏꯗꯤ ꯈꯜꯂꯒ ꯂꯩꯒꯗꯕ ꯅꯠꯇꯦꯀꯣ꯫ ꯑꯦꯛꯁꯟ ꯂꯧꯕꯤꯕ ꯍꯥꯏꯔꯒꯗꯤ ꯇꯧꯕ ꯍꯧꯕꯤꯔꯣ ꯑꯗꯨꯒꯤ ꯄꯣꯠꯇꯨꯃꯀꯣ꯫ ꯑꯗꯨꯒ ꯇꯥꯏꯃꯤꯡꯁꯦ ꯑꯌꯨꯛꯀꯤ ꯄꯨꯡ 8ꯒ ꯃꯤꯅꯤꯠ 5ꯗꯩꯅ ꯄꯨꯡ 12ꯒ ꯃꯤꯅꯤꯠ 29 ꯐꯥꯎꯕ ꯑꯃ ꯂꯩꯔꯦꯀꯣ꯫ ꯑꯗꯒꯤ ꯄꯨꯡ 1ꯒ ꯃꯤꯅꯤꯠ 57ꯇꯒꯤꯅ ꯄꯨꯡ 3ꯒ ꯃꯤꯅꯤꯠ 25 ꯐꯥꯎꯕ ꯑꯃ ꯂꯩꯔꯦ꯫ ꯑꯗꯒꯤ ꯑꯃꯨꯛ 6ꯀ ꯃꯤꯅꯤꯠ 25ꯗꯒꯤꯅ 7ꯀ ꯃꯤꯅꯤꯠ 57 ꯐꯥꯎꯕ ꯑꯃ ꯂꯩꯔꯦꯀꯣ꯫ ꯑꯗꯨꯒ 9ꯒ ꯃꯤꯅꯤꯠ 29ꯗꯒꯤꯅ ꯄꯨꯡ 2ꯒ ꯃꯤꯅꯤꯠ 6 ꯐꯥꯎꯕ ꯑꯃ ꯂꯩꯔꯦꯀꯣ꯫ ꯁꯤꯁꯤꯅ ꯑꯩꯈꯣꯏꯒꯤ ꯇꯥꯏꯃꯤꯡ ꯑꯐꯕꯀꯣ꯫ ꯑꯗꯨꯒ ꯑꯦꯅꯤ ꯀꯩꯅꯣꯝꯃ ꯂꯩꯕ ꯃꯇꯝꯗꯀꯣ, ꯍꯥꯏꯗꯤ ꯀ꯭ꯋꯥꯔꯤ ꯂꯩꯕ ꯃꯇꯝꯗ, ꯍꯥꯏꯗꯤ ꯃꯦꯁꯦꯖꯀꯨꯝꯕ ꯗ꯭ꯔꯣꯞ ꯇꯧꯕꯤꯔꯝꯃꯣꯀꯣ꯫ ꯃꯦꯁꯦꯖꯁꯨ ꯊꯦꯡꯉꯁꯨ ꯊꯦꯡꯅ ꯑꯩ ꯃꯊꯪ ꯅꯦꯛꯁ ꯗꯦ ꯑꯣꯏꯇꯥꯔꯒꯁꯨ ꯑꯩ ꯁꯣꯏꯗꯅꯗꯤ ꯍꯟꯗꯤ ꯍꯜꯂꯛꯀꯦꯕꯀꯣ꯫ ꯑꯗꯣ ꯅꯠꯇ꯭ꯔꯒ ꯅꯨꯡꯗꯥꯡ ꯍꯜꯂꯝꯃꯒꯁꯨ, ꯑꯗꯣ ꯀꯣꯜꯒꯨꯝꯕ ꯂꯥꯛꯄ ꯃꯇꯝꯗꯗꯤ ꯔꯤꯁꯤꯞ ꯇꯧꯕ ꯌꯥꯝ ꯐꯔꯛ ꯇꯥꯏꯌꯦꯕ ꯑꯩꯉꯣꯟꯗ꯫ ꯔꯤꯁꯤꯞ ꯇꯧꯕ ꯐꯔꯛ ꯇꯥꯏ ꯍꯥꯏꯔꯒꯗꯤ ꯊꯕꯛ ꯑꯇꯩ ꯑꯇꯩꯁꯨ ꯈꯔ ꯑꯗꯨꯝ ꯂꯩ, ꯑꯗꯨꯒ ꯑꯩꯒꯤꯁꯨ ꯑꯣꯏꯅ ꯃꯈꯥ ꯀꯩꯀꯩ ꯑꯩꯅ ꯁꯨꯝ ꯈꯔ ꯇꯝꯕ ꯈꯣꯠꯄ ꯈꯔꯁꯨ ꯇꯧꯕꯅꯦ, ꯀ꯭ꯂꯥꯁꯦꯁ ꯀꯩꯀꯥ ꯑꯦꯇꯦꯟ ꯇꯧꯕꯅꯤꯅ ꯑꯩꯉꯣꯟꯗꯁꯨ ꯈꯤꯇꯪ ꯐꯔꯛ ꯇꯥꯔꯦ꯫ ꯑꯗꯨꯗꯨꯅ ꯑꯗꯨꯒꯤ ꯃꯊꯛꯇ ꯑꯃꯨꯛ ꯀꯟꯁꯜꯇꯦꯁꯟꯒꯨꯝꯕ ꯇꯧꯔꯤꯉꯩ ꯇꯥꯏꯃꯤꯡꯗ, ꯍꯥꯏꯗꯤ ꯐꯣꯟ ꯇꯧꯔꯛꯄ ꯃꯇꯝꯗꯗꯤ, ꯍꯥꯏꯗꯤ ꯑꯩꯒꯤ ꯀꯟꯁꯜꯇꯦꯁꯟ ꯇꯧꯔꯤꯕ ꯃꯤꯗꯨꯅꯗꯤ ꯍꯦꯟꯅ ꯃꯥ ꯃꯇꯝ ꯄꯤꯔꯒ ꯇꯧꯕꯅꯤꯅ, ꯍꯥꯏꯗꯤ ꯑꯗꯨ ꯀꯛꯊꯠꯂꯒ ꯐꯣꯟ ꯄꯥꯏꯈꯠꯄꯗꯨꯗꯤ ꯑꯃꯨꯛ ꯐꯔꯛ ꯇꯥꯕꯅꯤꯅ, ꯍꯥꯏꯗꯤ ꯀꯩꯅꯣ ꯂꯩꯕ ꯃꯇꯝꯗ ꯑꯗꯨꯝ ꯀꯩꯅꯣ ꯇꯧꯕꯤꯔꯛꯑꯝꯃꯣꯕ, ꯗꯥꯎꯠ ꯂꯩꯕ ꯃꯇꯝꯗꯀꯣ ꯃꯦꯁꯦꯖ ꯑꯗꯨꯝ ꯊꯥꯕꯤꯔꯝꯃꯣꯀꯣ꯫ ꯌꯥꯔꯤꯉꯩꯗꯤ ꯍꯟꯅꯕꯗꯤ ꯍꯣꯠꯇꯤ ꯍꯣꯠꯅꯕꯅꯦꯀꯣ, ꯑꯗꯣ ꯍꯣꯠꯁꯨ ꯍꯣꯠꯅꯒꯦ ꯍꯟꯅꯕ꯫ ꯑꯗꯣ ꯉꯁꯤꯒꯤ ꯀꯩꯅꯣꯁꯦ ꯁꯤꯗ ꯂꯩꯔꯦꯀꯣ꯫ ꯑꯗꯨꯒ ꯑꯩꯅ ꯉꯁꯥꯏ ꯍꯥꯏꯁꯦꯀꯣ, 10/10 ꯄꯣꯔꯇꯦꯜ ꯃꯤꯁ ꯇꯧꯒꯅꯣ ꯉꯁꯤꯁꯦꯀꯣ꯫ ꯋꯥꯈꯜ ꯅꯨꯡꯉꯥꯏꯅ ꯂꯩꯌꯣ, ꯔꯤꯂꯤꯁ ꯇꯧꯍꯜꯂꯣ ꯅꯨꯡꯉꯥꯏꯇꯕ ꯀꯩꯀꯥ ꯂꯩꯔꯒꯗꯤ꯫ ꯑꯌꯨꯛꯇꯒꯤ ꯏꯃꯨꯡ ꯃꯅꯨꯡ ꯀꯔꯤ ꯀꯔꯥ ꯂꯣꯏꯅꯃꯛ ꯐꯖꯅ, ꯍꯥꯏꯗꯤ ꯀꯩꯅꯣ ꯇꯧꯊꯣꯛꯑꯣ, ꯁꯤꯠꯇꯣꯛꯄ, ꯆꯥꯝꯊꯣꯛꯄ, ꯐꯠꯇ ꯍꯥꯎꯗꯤ ꯄꯩꯁꯜꯂꯒ ꯂꯩꯕ ꯈꯣꯠꯄꯒꯨꯝꯕꯒꯁꯦ ꯂꯣꯏ ꯂꯪꯊꯣꯛꯈ꯭ꯔꯒꯅꯦ, ꯐꯖꯅ ꯑꯩꯅ ꯃꯃꯥꯡꯗ ꯍꯥꯏꯈꯤꯗꯣ, ꯃꯦꯅꯤꯐꯦꯁꯇꯦꯁꯟ ꯔꯤꯆꯨꯋꯦꯜ ꯇꯧꯔꯝꯗꯥꯏꯗ, ꯍꯥꯏꯗꯤ ꯏꯃꯨꯡ, ꯑꯩꯅ ꯇꯧꯒꯗꯧꯔꯤꯕ ꯀꯥ ꯑꯣꯏꯔꯣ, ꯀꯥꯗꯣ ꯌꯥꯝ ꯀꯩꯅꯣ ꯇꯧꯍꯜꯂꯣꯕ, ꯁꯦꯡꯗꯣꯛꯑꯒ, ꯙꯨꯞꯀꯨꯝꯕ ꯊꯥꯗꯣꯛꯑꯒ ꯃꯅꯝ ꯆꯦꯜꯍꯜꯂꯣꯕ ꯀꯥꯁꯦ꯫ ꯑꯗꯨꯒꯤ ꯃꯇꯨꯡꯗ ꯍꯧꯕꯤꯌꯨꯀꯣ, ꯑꯗꯨꯃꯥꯏꯅ ꯇꯧꯒꯗꯕ ꯂꯩꯔꯒꯗꯤ ꯉꯁꯤꯒꯤ ꯑꯣꯏꯅ꯫ ꯑꯗꯣ ꯁꯤꯗ ꯂꯩꯔꯦ ꯑꯩꯈꯣꯏꯒꯤ ꯉꯁꯤꯒꯤ ꯚꯤꯗꯤꯑꯣꯁꯦ꯫ ꯉꯔꯥꯡꯒꯤꯗꯣ ꯍꯥꯏꯐꯦꯠ ꯌꯦꯡꯕꯤꯌꯣ, ꯀꯔꯝ ꯀꯔꯝꯕ ꯃꯦꯅꯤꯐꯦꯁꯇꯦꯁꯟ ꯇꯧꯕ ꯌꯥꯒꯗꯒꯦ ꯍꯥꯏꯕꯗꯣ꯫ Thank you.